ꯍꯥꯏ ꯃꯌꯥꯝ ꯁꯤꯗꯤ ꯀꯩꯅꯣ ꯇꯧꯔꯦ ꯀꯣꯕꯤ ꯊꯝꯆꯦꯠ ꯃꯥꯏ ꯊꯣꯡꯉꯦ ꯉꯥꯒ ꯑꯗꯨꯒ ꯁꯤꯁꯤꯅ ꯀꯣꯂꯤ ꯍꯋꯥꯏ ꯏꯔꯣꯝꯕꯅꯦ ꯑꯗꯨ ꯅꯍꯥꯟꯈꯩꯁꯦ ꯑꯩꯁꯦ ꯅꯥꯔꯨꯔꯦ ꯑꯗꯨꯗꯨꯅ ꯚꯤꯗꯤꯑꯣꯁꯦ ꯄꯥꯛ ꯅꯝꯕ ꯉꯝꯗ꯭ꯔꯦ ꯉꯁꯤꯗꯒꯤ ꯑꯃꯨꯛ ꯍꯧꯔꯒꯦꯅ ꯇꯧꯕꯅꯦ ꯑꯗꯨ ꯃꯌꯥꯝ ꯆꯥꯕ ꯍꯧꯔꯒꯦꯀꯣ ꯑꯩ ꯅꯨꯄꯤꯅ ꯏꯁꯄꯦꯁꯦꯜ ꯑꯣꯏꯅ ꯇꯧꯕꯤꯕꯅꯦ ꯁꯤꯁꯤꯅ ꯀꯣꯕꯤ ꯊꯝꯆꯦꯠ ꯃꯥꯏꯁꯤꯗꯤ ꯃꯃꯤꯡꯒꯤꯅꯤꯗ ꯍꯥꯎꯗꯧꯗꯤ ꯃꯥꯜꯂꯦ ꯍꯥꯎ 이거지 합쳐서 이거 먹어요. ꯉꯥ ꯆꯥꯔꯗꯤ ꯈꯔ ꯃꯔꯨꯁꯦ ꯃꯨꯟꯅ ꯁꯥꯏꯗꯗꯤ
ꯁꯤ ꯃꯔꯨ ꯉꯥꯛꯇ ꯑꯗꯨ ꯃꯌꯥꯝ ꯉꯁꯤꯗꯤ ꯃꯇꯥꯡ ꯆꯥ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ ꯕꯥꯏ ꯂꯥꯏꯛ ꯁꯕꯁꯀ꯭ꯔꯥꯏꯕ ꯇꯧꯁꯟꯕꯤꯔꯝꯃꯣ ꯕꯥꯏ ꯕꯥꯏ